ꯑꯍꯥꯟꯕꯃꯛꯇꯗ ꯃꯅꯤꯄꯨꯔꯤ ꯋꯥꯔꯤ ꯌꯨꯇ꯭ꯌꯨꯕ ꯑꯣꯐꯤꯁꯤꯌꯦꯜ ꯆꯦꯅꯦꯜ ꯑꯁꯤꯕꯨ ꯇꯥꯕꯤꯔꯤꯕ ꯑꯃꯗꯤ ꯌꯦꯡꯕꯤꯔꯤꯕ ꯃꯌꯥꯝ ꯄꯨꯝꯅꯃꯛꯄꯨ ꯅꯦꯔꯦꯇꯔ ꯂꯛꯁꯃꯤꯄ꯭ꯔꯤꯌꯥ ꯗꯦꯕꯤ ꯁꯪꯂꯥꯛꯄꯝ ꯑꯩꯍꯥꯛꯀꯤ ꯃꯥꯏꯀꯩꯗꯒꯤ ꯃꯌꯥꯝꯕꯨ ꯏꯀꯣꯛ ꯅꯣꯜꯂꯨꯛꯅ ꯈꯨꯔꯨꯝꯖꯔꯤ꯫ ꯉꯁꯤ ꯃꯅꯤꯄꯨꯔꯤ ꯋꯥꯔꯤ ꯌꯨꯇ꯭ꯌꯨꯕ ꯆꯦꯅꯦꯜꯒꯤ ꯑꯅꯧꯕ ꯋꯥꯔꯤ ꯑꯃ ꯑꯣꯏꯅ ꯄꯨꯗꯨꯅ ꯂꯥꯛꯆꯔꯤ ꯃꯌꯥꯝꯒꯤꯗꯃꯛꯇ꯫ ꯉꯁꯤꯒꯤ ꯊꯧꯔꯝꯁꯤꯒ ꯃꯔꯤ ꯂꯩꯅꯅ ꯋꯥꯔꯤ ꯑꯁꯤꯒꯤ ꯃꯃꯤꯡꯗꯤ ꯏꯃꯥꯒꯤ ꯅꯨꯃꯤꯠ, ꯃꯥꯗꯔꯁ ꯗꯦ ꯁ꯭ꯄꯦꯁꯦꯜ꯫ ꯍꯧꯖꯤꯛ ꯍꯧꯖꯔꯒꯦ ꯋꯥꯔꯤ ꯑꯁꯤ꯫ ꯅꯨꯃꯤꯠꯇꯨ ꯃꯦꯝꯆꯥ ꯃꯥꯡꯒꯣꯟꯗ ꯃꯃꯥꯒꯤ ꯐꯣꯇꯣ ꯑꯗꯨ ꯀꯣꯜꯂꯒ ꯑꯁꯨꯝꯅ ꯀꯞꯂꯝꯃꯤ꯫ ꯃꯦꯝꯆꯥꯅ, "ꯏꯃꯥ, ꯅꯪꯕꯨ ꯂꯥꯛꯂꯨꯒꯕ ꯏꯃꯥ? ꯏꯃꯥ ꯂꯩꯇꯕꯁꯦ ꯅꯆꯥ ꯌꯥꯝꯅ ꯋꯥꯔꯤ ꯏꯃꯥ꯫ ꯃꯤ ꯈ꯭ꯋꯥꯏꯒꯤꯗꯧꯅ ꯏꯃꯥ, ꯏꯃꯥ, ꯑꯩꯗꯤ ꯏꯃꯥ ꯀꯧꯕꯁꯨ ꯐꯪꯗ꯭ꯔꯦꯗꯣ꯫ ꯅꯆꯥꯒꯤ ꯂꯥꯏꯕꯛꯁꯤꯕꯨ ꯍꯟꯗꯛꯀꯤ ꯃꯄꯣꯛꯀꯤ ꯑꯣꯏꯅ ꯌꯥꯝꯅ ꯊꯤꯍꯟꯕꯤꯔꯤꯕꯁꯤꯕꯨ ꯀꯔꯤꯒꯤꯅꯣ ꯏꯃꯥ?" ꯇꯥꯟꯖꯥꯗꯨꯗ ꯃꯄꯥ ꯁ꯭ꯌꯥꯝ ꯊꯣꯛꯂꯛꯇꯨꯅ ꯃꯆꯥꯅꯨꯄꯤꯅ ꯀꯞꯄꯝꯕꯗꯨ ꯊꯦꯝꯕꯤꯔꯤ꯫ ꯁ꯭ꯌꯥꯝꯅ, "ꯁꯦ, ꯁꯦ, ꯏꯕꯦꯝꯃ, ꯀꯞꯀꯅꯨꯁꯦ꯫ ꯌꯦꯡꯉꯣ, ꯅꯪꯒꯤꯗꯤ ꯏꯃꯥ ꯂꯩꯇ꯭ꯔꯕꯁꯨ ꯏꯄꯥ ꯂꯩꯔꯤꯕꯁꯤꯗꯤ ꯅꯄꯨꯛꯅꯤꯡ ꯁꯣꯟꯊꯕ ꯌꯥꯗꯦꯀꯣ꯫ ꯌꯦꯡꯉꯣ, ꯌꯦꯡꯉꯣ, ꯁ꯭ꯀꯨꯜ ꯆꯠꯄ ꯃꯇꯝꯁꯨ ꯊꯦꯡꯈꯤꯅꯤ꯫ ꯁꯦ, ꯁꯦ, ꯏꯄꯥ ꯂꯣꯏꯁꯤꯟꯕꯤꯔꯒꯦꯁꯦ꯫" ꯃꯦꯝꯆꯥꯅ, "ꯑꯧ ꯕꯕꯥ, ꯑꯩ ꯀꯞꯂꯔꯣꯏꯒꯦ꯫ ꯕꯕꯥ, ꯕꯕꯥꯅ ꯍꯥꯏꯕ ꯏꯜꯂꯒꯦꯀꯣ ꯕꯕꯥ꯫ ꯃꯃꯥꯕꯨ ꯑꯃꯨꯛ ꯍꯟꯅ ꯅꯤꯡꯁꯤꯡꯉꯔꯣꯏ꯫" ꯁ꯭ꯀꯨꯜꯗꯅ ꯑꯣꯖꯥ ꯃꯌꯥꯝ ꯑꯗꯨꯅ ꯃꯃꯥꯒꯤ ꯅꯨꯃꯤꯠꯅꯤ ꯍꯥꯏꯗꯨꯅ ꯀꯝꯄꯤꯇꯤꯁꯟ ꯑꯃ ꯁꯤꯟꯅꯕ ꯀꯟꯅ ꯊꯧꯔꯥꯡ ꯇꯧꯔꯝꯃꯤ꯫ ꯄ꯭ꯔꯦꯃꯤꯅ, "ꯃꯦꯗꯥꯝ, ꯃꯦꯗꯥꯝꯁꯤꯡ ꯉꯁꯤꯗꯤ ꯑꯉꯥꯡꯁꯤꯡꯒꯤ ꯇꯦꯂꯦꯟ ꯌꯦꯡꯕ ꯑꯣꯏꯅ ꯑꯉꯝ ꯑꯉꯝꯕ ꯁꯩꯔꯦꯡ, ꯋꯥꯔꯤ ꯑꯃꯗꯤ ꯃꯃꯥꯒꯤ ꯐꯣꯇꯣ ꯑꯁꯤꯅꯆꯤꯡꯕ ꯄꯦꯟꯇꯤꯡ ꯌꯦꯛꯍꯜꯂꯁꯨ ꯌꯥꯕ ꯑꯃ ꯇꯧꯁꯤꯗꯅ?" ꯑꯣꯖꯥ ꯃꯌꯥꯝ ꯃꯔꯛ ꯑꯗꯨꯗꯒꯤ ꯌꯥꯝꯅ ꯍꯩꯁꯤꯡꯕꯤ ꯑꯣꯖꯥ ꯃꯦꯃꯤꯆꯥꯅ ꯑꯁꯨꯝꯅ ꯈꯨꯝꯂꯛꯑꯝꯃꯤ, "ꯑꯧ, ꯌꯥꯏꯌꯦ, ꯍꯣꯏ ꯃꯤꯁ꯫ ꯃꯤꯁꯀꯤ ꯑꯄꯥꯝꯕꯁꯤꯁꯨ ꯇꯧꯁꯤ ꯌꯥꯏꯅꯦ꯫ ꯑꯗꯨꯗꯤ ꯁꯦꯝ ꯁꯥꯅꯕ ꯍꯧꯔꯨꯔꯁꯤ ꯃꯌꯥꯝ꯫ ꯉꯥꯏꯍꯥꯛ ꯂꯩꯔꯕꯗꯤ ꯑꯉꯥꯡꯁꯤꯡꯁꯨ ꯂꯥꯛꯅꯔꯅꯤ꯫ ꯀꯝꯄꯤꯇꯤꯁꯟꯁꯨ ꯃꯊꯪ ꯃꯊꯪ ꯍꯧꯈꯤꯗꯅ ꯑꯦꯔꯦꯟꯖ ꯇꯧꯕꯒꯤ ꯃꯇꯝ ꯐꯥꯎꯕ ꯐꯪꯂꯔꯣꯏ꯫" ꯁꯣꯝꯗꯅ ꯃꯦꯝꯆꯥꯗꯤ ꯃꯃꯥꯒꯤ ꯋꯥꯍꯩ ꯈꯔ ꯅꯤꯡꯁꯤꯡꯂꯛꯇꯨꯅ ꯀꯞꯂꯤ ꯀ꯭ꯂꯥꯁ ꯃꯅꯨꯡꯗ ꯃꯇꯣꯝꯇ꯫ "ꯃꯃꯥ, ꯅꯪ ꯌꯥꯝꯅ ꯐꯠꯇꯦꯀꯣ ꯏꯃꯥ꯫" ꯑꯁꯤ ꯍꯥꯏꯗꯨꯅ ꯃꯤꯀꯨꯞ ꯈꯔ ꯅꯤꯡꯁꯤꯡꯂꯛꯏ꯫ ꯄ꯭ꯔꯤꯌꯥꯅ, "ꯏꯃꯥꯒꯤ ꯏꯕꯦꯝꯃ, ꯁꯦ ꯁꯦ, ꯅꯪꯕꯨ ꯁꯪꯒꯣꯝꯁꯦ ꯊꯛꯆꯤꯜꯂꯨ ꯂꯥꯎꯅꯦ꯫ ꯏꯃꯥꯁꯨ ꯊꯕꯛ ꯌꯥꯝꯅ ꯌꯥꯝꯃꯤꯀꯣ꯫ ꯉꯥꯏꯍꯥꯛ ꯂꯩꯔꯕꯗꯤ ꯅꯄꯥꯒꯤ ꯏꯟꯁꯥꯡ ꯑꯃꯨꯛ ꯊꯣꯡꯂꯨꯗꯣꯏꯅꯤꯁꯦ꯫" ꯃꯦꯝꯆꯥꯅ, "ꯑꯁ, ꯃꯃꯥ, ꯑꯩ ꯊꯦꯡꯉꯦ ꯍꯥꯏꯕ꯫ ꯁꯤ ꯆꯥꯛ ꯏꯜꯂꯣ ꯍꯥꯏꯕ꯫ ꯃꯃꯥ, ꯌꯥꯝ ꯅꯨꯡꯁꯤꯌꯦ ꯃꯃꯥꯁꯦ꯫" ꯄ꯭ꯔꯤꯌꯥꯅ, "ꯍꯣꯏ, ꯍꯣꯏ, ꯏꯟꯒꯦꯁꯦ, ꯏꯟꯒꯦꯁꯦ꯫ ꯏꯆꯥꯒꯤꯗꯃꯛ ꯏꯃꯥ ꯂꯩꯔꯤꯕꯁꯤꯗꯤ꯫ ꯏꯆꯥꯗꯤ ꯃꯔꯝ ꯃꯣꯛꯄꯅꯤ꯫ ꯑꯗꯣ ꯍꯣꯔꯦꯟ ꯀ꯭ꯂꯥꯁꯇ ꯃꯤꯁꯅ ꯇꯥꯛꯂꯛꯄꯗꯣ ꯐꯖꯅ ꯇꯥꯎꯀꯣ, ꯏꯃꯥꯒꯤ ꯏꯕꯦꯝꯃ꯫ ꯏꯆꯥꯁꯦ ꯃꯤꯊꯣꯏ ꯃꯤꯍꯦꯟꯕꯤ ꯑꯣꯏꯒꯗꯕꯅꯤꯀꯣ, ꯏꯃꯥꯒꯤ ꯊꯣꯏ꯫ ꯏꯃꯥꯒꯤꯗꯤ ꯅꯪ ꯅꯊꯟꯇꯅꯤ꯫ ꯁꯣꯏꯕ ꯌꯥꯄꯣꯟꯇꯦꯀꯣ, ꯉꯥꯎꯁꯤꯟꯅꯅꯨ꯫" ꯃꯦꯝꯆꯥꯅ, "ꯃꯃꯥ, ꯕꯥꯏ ꯕꯥꯏ꯫" ꯈꯜꯂꯝꯕ ꯃꯦꯝꯆꯥꯒꯤ ꯋꯥꯈꯜ ꯑꯗꯨ ꯃꯃꯥꯟꯅꯕꯤ ꯊꯥꯗꯣꯏ ꯑꯃꯗꯤ ꯔꯥꯅꯤꯅ ꯊꯨꯒꯥꯏꯔꯛꯏ ꯑꯁꯨꯝꯅ꯫ ꯔꯥꯅꯤꯅ, "ꯃꯦꯝꯆꯥ, ꯃꯦꯝꯆꯥ, ꯅꯪꯗꯤ ꯁꯤꯗ ꯀꯩꯗꯧꯔꯤꯅꯣ? ꯀꯝꯄꯤꯇꯤꯁꯟꯁꯨ ꯍꯧꯗꯣꯔꯦ, ꯃꯌꯥꯝꯁꯨ ꯂꯩꯍꯧꯔꯦ, ꯂꯥꯛꯑꯣ, ꯌꯥꯎꯔꯨꯔꯁꯦ꯫" ꯃꯦꯝꯆꯥꯅ, "ꯏꯇꯥ, ꯀꯝꯄꯤꯇꯤꯁꯟꯗꯣ ꯅꯣꯏ ꯑꯣꯏꯅ ꯌꯥꯎꯔꯣ, ꯑꯩꯗꯤ ꯌꯥꯎꯅꯤꯡꯗ꯭ꯔꯦ꯫" ꯊꯥꯗꯣꯏꯅ, "ꯐꯔꯦ, ꯐꯔꯦ, ꯑꯗꯨꯗꯤ ꯑꯩꯈꯣꯏ ꯌꯥꯎꯔꯨꯈꯤꯒꯦꯀꯣ꯫ ꯂꯥꯛꯑꯣ ꯔꯥꯅꯤ꯫" ꯑꯅꯤꯗꯨꯁꯨ ꯋꯥꯔꯤ ꯁꯥꯟꯅ ꯁꯥꯟꯅꯗꯨꯅ ꯀꯝꯄꯤꯇꯤꯁꯟꯗꯨ ꯌꯥꯎꯕ ꯆꯠꯈꯤꯔꯝꯃꯤ꯫ ꯊꯥꯗꯣꯏꯅ, "ꯃꯦꯝꯆꯥꯁꯤ ꯀꯩꯗꯧꯔꯕꯖꯥꯠꯅꯣ? ꯏꯇꯥ, ꯉꯁꯤꯗꯤ ꯅꯍꯥꯟꯈꯩꯒ ꯏꯃꯥꯟ ꯃꯥꯟꯅꯗꯦꯗ꯫" "ꯍꯥ ꯏꯇꯥ?" ꯔꯥꯅꯤꯅ, "ꯈꯪꯗꯦꯍꯦ, ꯑꯩꯗꯤ ꯌꯥꯝ ꯋꯥꯖꯩ ꯃꯥꯏ ꯋꯥꯔꯤꯁꯦ꯫ ꯄꯨꯟꯁꯤꯅꯦ ꯀꯥꯏꯅꯒ꯫ ꯆꯠꯁꯦ꯫" ꯉꯥꯏꯍꯥꯛ ꯂꯩꯔꯒ ꯀꯝꯄꯤꯇꯤꯁꯟ ꯑꯗꯨꯗ ꯃꯤꯁ ꯄ꯭ꯔꯦꯃꯤꯅ ꯃꯦꯝꯆꯥꯗꯨ ꯁꯥꯇ꯭ꯔ ꯃꯌꯥꯝꯒꯤ ꯃꯔꯛ ꯃꯦꯝꯆꯥꯕꯨ ꯊꯤꯕ ꯂꯥꯛꯑꯝꯃꯤ꯫ ꯃꯦꯝꯆꯥꯗꯤ ꯎꯄꯥꯝꯕꯤ ꯑꯃꯒꯤ ꯃꯈꯥꯗ ꯃꯊꯟꯇ ꯎꯪꯗꯨꯅ ꯂꯩꯔꯝꯃꯤ꯫ ꯃꯗꯨ ꯎꯕꯗ ꯃꯤꯁ ꯄ꯭ꯔꯦꯃꯤꯅ ꯃꯅꯥꯛꯇ ꯆꯪꯗꯨꯅ ꯑꯁꯨꯝꯅ ꯍꯥꯏꯔꯝꯃꯤ, "ꯃꯦꯝꯆꯥ, ꯅꯪꯕꯨ ꯀꯩꯗꯧꯔꯒꯦ? ꯅꯁꯥꯒ ꯅꯨꯡꯉꯥꯏꯇꯕ꯭ꯔꯣ? ꯀꯝꯄꯤꯇꯤꯁꯟꯁꯨ ꯑꯃꯠꯇ ꯌꯥꯎꯗꯦ꯫ ꯅꯁꯨꯡ ꯅꯃꯥꯟꯅꯕꯤꯁꯤꯡꯗꯤ ꯂꯣꯏꯅ ꯌꯥꯎꯍꯧꯋꯦ꯫ ꯅꯪꯒꯤ ꯅꯨꯡꯉꯥꯏꯇꯕꯁꯤꯡꯗꯣ ꯂꯣꯠꯁꯤꯟꯒꯅꯨꯁꯦ, ꯃꯤꯁꯇ ꯍꯥꯏꯌꯨꯁꯦ꯫" ꯃꯦꯝꯆꯥꯗꯨ ꯃꯈꯣꯏ ꯀ꯭ꯂꯥꯁ ꯇꯤꯆꯔꯅ ꯍꯥꯏꯔꯛꯄꯗꯨꯗ ꯃꯄꯨꯛꯅꯤꯡꯗꯨ ꯈꯔ ꯐꯥꯊꯖꯔꯝꯃꯤ꯫ ꯃꯦꯝꯆꯥ ꯃꯤꯁ ꯄ꯭ꯔꯦꯃꯤꯕꯨ ꯆꯦꯠꯅ ꯀꯣꯟꯁꯤꯟꯖꯗꯨꯅ ꯀꯞꯄ ꯍꯧꯔꯛꯏ꯫ ꯃꯦꯝꯆꯥꯅ, "ꯃꯤꯁ꯫" ꯄ꯭ꯔꯦꯃꯤꯁꯨ ꯃꯦꯝꯆꯥꯒꯤ ꯃꯇꯧꯗꯨꯗ ꯃꯄꯤ ꯁꯤꯟꯊꯕ ꯍꯧꯔꯛꯏ꯫ ꯄ꯭ꯔꯦꯃꯤꯅ, "ꯁꯦ, ꯑꯗꯨꯃꯥꯏ ꯀꯞꯀꯅꯨꯁꯦ꯫ ꯃꯤꯁ ꯋꯥ ꯍꯥꯏꯒꯦꯁꯦ꯫ ꯃꯤꯁꯁꯨ ꯅꯪꯒꯤ ꯃꯃꯥꯒꯨꯝꯕꯅꯤ꯫ ꯑꯗꯨꯅ ꯅꯪ ꯋꯥꯈꯜ ꯍꯟꯊꯕ ꯌꯥꯗꯦꯀꯣ꯫ ꯁ꯭ꯀꯨꯜꯗ ꯂꯥꯏꯔꯤꯛ ꯇꯥꯛꯂꯤꯕꯤ ꯑꯣꯖꯥ ꯑꯃꯗꯤ ꯂꯥꯏꯔꯤꯛ ꯇꯥꯛꯂꯤꯕ ꯁꯥꯔꯁꯤꯡꯁꯦ, ꯃꯣꯏꯁꯨ ꯑꯉꯥꯡꯁꯤꯡꯒꯤ ꯁꯦꯀꯦꯟ ꯄꯦꯔꯦꯟꯁ ꯍꯥꯏꯕꯗꯤ ꯑꯅꯤꯁꯨꯕ ꯃꯃꯥ ꯃꯄꯥꯅꯤ ꯍꯥꯏꯗꯨꯅ ꯍꯥꯏꯅꯔꯤꯕꯁꯤꯗꯤ꯫ ꯑꯗꯨꯅ ꯅꯪ ꯋꯥꯈꯜ ꯍꯟꯊꯕ ꯌꯥꯗꯦꯀꯣ꯫ ꯁꯦ, ꯀꯝꯄꯤꯇꯤꯁꯟꯁꯦ ꯅꯪꯅ ꯌꯥꯎꯗ꯭ꯔꯕꯁꯨ ꯃꯤꯁꯅ ꯅꯪꯕꯨ ꯆꯩꯔꯣꯏꯌꯦ꯫ ꯑꯗꯨꯗꯤ ꯃꯤꯁꯁꯨ ꯆꯠꯂꯒꯦꯀꯣ꯫ ꯅꯪꯁꯨ ꯀꯞꯂꯅꯨ꯫ ꯃꯤꯁ ꯅꯨꯡꯉꯥꯏꯇꯦ꯫" ꯃꯦꯝꯆꯥꯅ, "ꯍꯣꯏ, ꯃꯤꯁ꯫" ꯁ꯭ꯀꯨꯜ ꯁꯨꯇꯤ ꯑꯗꯨ ꯊꯥꯔꯗꯨꯅ ꯃꯦꯝꯆꯥ ꯃꯌꯨꯝꯗ ꯍꯦꯛ ꯍꯜꯂꯛꯄꯒ ꯃꯄꯥꯕꯨ ꯀꯣꯏꯀꯧ ꯀꯧꯖꯩ꯫ ꯃꯦꯝꯆꯥꯅ, "ꯕꯕꯥ! ꯕꯕꯥ! ꯕꯕꯥ!" ꯁ꯭ꯌꯥꯝꯁꯨ ꯃꯆꯥꯅꯨꯄꯤꯅ ꯀꯧꯔꯤꯕꯗꯨ ꯇꯥꯔꯗꯨꯅ ꯑꯁꯨꯝꯅ ꯈꯨꯝꯂꯛꯑꯝꯃꯤ ꯃꯅꯨꯡꯗꯒꯤ꯫ ꯁ꯭ꯌꯥꯝꯅ, "ꯇꯥꯔꯦ, ꯇꯥꯔꯦ, ꯕꯕꯥ, ꯇꯥꯔꯦꯀꯣ꯫ ꯏꯆꯥꯅ ꯍꯜꯂꯛꯄꯒ ꯋꯥꯔꯅꯤ ꯍꯥꯏꯗꯨꯅ ꯕꯕꯥꯅ ꯏꯆꯥꯒꯤ ꯆꯥꯅꯕ ꯑꯍꯥꯎꯕ ꯉꯧꯔꯤꯅꯤꯅꯦ꯫" ꯃꯦꯝꯆꯥꯅ, "ꯕꯕꯥ, ꯑꯩ ꯉꯁꯤꯗꯤ ꯕꯕꯥꯗ ꯋꯥ ꯈꯔ ꯍꯪꯒꯦꯀꯣ, ꯕꯕꯥ꯫" ꯁ꯭ꯌꯥꯝꯅ, "ꯀꯔꯤꯒꯤꯅꯣ ꯏꯄꯥꯒꯤ ꯏꯕꯦꯝꯃ? ꯅꯪꯅ ꯅꯍꯥꯟꯈꯩꯒ ꯏꯃꯥꯟ ꯃꯥꯟꯅꯗ꯭ꯔꯤꯁꯤꯕꯣ? ꯅꯪꯕꯨ ꯀꯩꯗꯧꯔꯒꯦ? ꯅꯁꯥꯒ ꯉꯝꯗꯕ꯭ꯔꯣ? ꯏꯄꯥꯗ ꯍꯥꯏꯌꯨꯁꯦ, ꯏꯄꯥ ꯂꯩꯔꯤꯕꯁꯤꯗꯤ꯫" ꯃꯦꯝꯆꯥꯅ, "ꯕꯕꯥ, ꯉꯁꯤꯗꯤ ꯅꯆꯥꯒꯤ ꯊꯃꯣꯏꯁꯦ ꯄꯨꯕ ꯉꯝꯗ꯭ꯔꯦ ꯕꯕꯥ꯫ ꯑꯩ ꯃꯃꯥꯕꯨ ꯌꯥꯝꯅ ꯅꯤꯡꯁꯤꯡꯉꯦ ꯕꯕꯥ꯫ ꯉꯁꯥꯏ ꯁ꯭ꯀꯨꯜꯗꯁꯨ ꯃꯃꯥꯒꯤ ꯅꯨꯃꯤꯠꯁꯤꯗ ꯏꯃꯥꯟꯅꯕꯤ ꯃꯌꯥꯝꯗꯤ ꯀꯝꯄꯤꯇꯤꯁꯟ ꯂꯣꯏꯅ ꯌꯥꯎꯅꯩ, ꯑꯗꯨꯕꯨ ꯑꯩꯒꯤꯗꯤ ꯏꯃꯥ ꯂꯩꯇꯕꯅꯤꯅ ꯑꯩ ꯌꯥꯎꯗ꯭ꯔꯦ ꯕꯕꯥ꯫ ꯑꯩꯒꯤꯅ ꯀꯝꯄꯤꯇꯤꯁꯟꯗ ꯌꯥꯎꯔꯒ ꯀꯅꯥꯅ ꯄꯤꯒꯅꯤ ꯕꯕꯥ? ꯏꯃꯥꯗꯣ ꯑꯩꯕꯨ ꯌꯥꯝ ꯋꯥꯔꯧꯔꯝꯒꯅꯤꯀꯣ ꯕꯕꯥ꯫" ꯁ꯭ꯌꯥꯝꯅ, "ꯏꯄꯥꯒꯤ ꯏꯕꯦꯝꯃ, ꯉꯁꯤ ꯐꯥꯎꯕꯗ ꯏꯄꯥꯅ ꯏꯆꯥꯒꯤꯗꯃꯛ ꯅꯃꯥ ꯂꯩꯇꯕꯒꯤ ꯑꯋꯥꯕꯁꯦ ꯃꯦꯟꯗꯨꯅ ꯂꯥꯛꯄꯅꯤ꯫ ꯈꯪꯉꯤ, ꯏꯄꯥꯁꯨ ꯉꯁꯤꯁꯦ ꯅꯃꯥꯒꯤ ꯅꯨꯃꯤꯠꯅꯤ ꯍꯥꯏꯕ꯫ ꯑꯗꯨꯕꯨ ꯂꯥꯏꯑꯣꯏꯈ꯭ꯔꯕꯤ ꯅꯃꯥꯗꯨ ꯄꯟ ꯄꯟꯗꯨꯅ ꯉꯥꯡꯂꯅꯨꯀꯣ꯫ ꯏꯄꯥꯒꯤ ꯊꯃꯣꯏꯁꯦ ꯏꯄꯥ ꯄꯨꯕ ꯉꯝꯗ꯭ꯔꯦꯅꯦ꯫ ꯏꯄꯥ, ꯅꯪꯕꯨ ꯀꯣꯟꯒꯦ ꯂꯥꯎ, ꯏꯄꯥꯒꯤ ꯊꯣꯏꯕꯤ꯫" ꯁ꯭ꯌꯥꯝ ꯐꯣꯇꯣ ꯑꯗꯨꯗ ꯋꯥ ꯉꯥꯡꯕ ꯑꯃꯨꯛ ꯍꯧꯔꯛꯏ꯫ ꯁ꯭ꯌꯥꯝꯅ, "ꯊꯣꯏ, ꯌꯦꯡꯉꯣ, ꯉꯁꯤꯗꯤ ꯏꯆꯥꯁꯦ ꯆꯥꯎꯔꯦꯗꯣ꯫ ꯅꯪꯕꯨ ꯍꯪꯂꯤꯌꯦ ꯊꯣꯏ, ꯑꯩ ꯀꯔꯤ ꯄꯥꯎꯈꯨꯝ ꯄꯤꯌꯨ ꯍꯥꯏꯕꯅꯣ ꯊꯣꯏ? ꯅꯪꯗꯤ ꯅꯨꯡꯉꯥꯏꯅ ꯂꯩꯔꯝꯒꯅꯤꯀꯣ ꯊꯣꯏ? ꯅꯆꯥꯒꯤ ꯀꯨꯝꯍꯩꯁꯤ ꯅꯪꯗꯤ ꯌꯦꯡꯕ ꯐꯪꯗ꯭ꯔꯦꯀꯣ ꯊꯣꯏ?" ꯃꯦꯝꯆꯥꯅ ꯑꯃꯨꯛ, "ꯕꯕꯥ, ꯁꯦ, ꯅꯁꯥꯗꯣ ꯋꯥꯔꯅꯤꯌꯦ꯫ ꯄꯣꯊꯥꯔꯁꯤ ꯕꯕꯥ, ꯑꯩ ꯏꯃꯥꯕꯨ ꯑꯃꯨꯛ ꯍꯟꯅ ꯄꯜꯂꯔꯣꯏꯒꯦ ꯕꯕꯥ꯫" ꯁ꯭ꯌꯥꯝꯅ ꯑꯃꯨꯛ, "ꯏꯄꯥꯒꯤ ꯏꯆꯥ ꯊꯣꯏꯕꯤ, ꯅꯃꯥꯅ ꯅꯪꯕꯨ ꯌꯦꯡꯂꯤꯕꯁꯤꯗꯤ ꯅꯪ ꯀꯔꯤꯒꯤ ꯅꯄꯨꯛꯅꯤꯡ ꯁꯣꯟꯊꯔꯤꯅꯣ? ꯌꯦꯡꯉꯣ, ꯅꯃꯥ ꯂꯩꯇ꯭ꯔꯕꯁꯨ ꯕꯕꯥ ꯂꯩꯔꯤꯕꯁꯤꯗꯤ꯫" ꯃꯦꯝꯆꯥꯅ, "ꯕꯕꯥ, ꯑꯩ ꯂꯥꯜꯂꯦ ꯕꯕꯥ, ꯑꯩ ꯃꯃꯥꯕꯨ ꯑꯃꯨꯛ ꯍꯟꯅ ꯅꯤꯡꯁꯤꯡꯉꯔꯣꯏ ꯕꯕꯥ꯫" ꯑꯁꯨꯝꯅ ꯃꯦꯝꯆꯥꯗꯨ ꯃꯄꯥꯒꯤ ꯃꯊꯥꯅꯨꯡꯗ ꯃꯄꯤ ꯇꯩꯊꯣꯛꯆꯗꯨꯅ ꯏꯪꯅ ꯂꯩꯖꯈꯤ꯫ ꯋꯥꯔꯤ ꯑꯁꯤ ꯍꯧꯕꯗꯒꯤ ꯁꯣꯏꯈꯤꯕ ꯂꯥꯟꯈꯤꯕ ꯌꯥꯎꯔꯕꯁꯨ ꯉꯥꯛꯄꯤꯌꯨ ꯍꯥꯏꯅ ꯃꯌꯥꯝꯗ ꯄꯥꯎꯖꯦꯜ ꯄꯤꯖꯔꯤ, ꯅꯦꯔꯦꯇꯔ ꯑꯩꯍꯥꯛꯀꯤ ꯃꯥꯏꯀꯩꯗꯒꯤ꯫ Thank you.